ꯀꯂꯦꯛꯁꯟꯒꯤ ꯃꯥꯏꯀꯩꯗꯒꯤ ꯑꯃꯨꯛꯀ ꯍꯟꯅ ꯇꯔꯥꯝꯅ ꯑꯣꯛꯆꯔꯤ꯫ ꯍꯟꯗꯛꯁꯨ ꯑꯩꯈꯣꯏꯒꯤ ꯂꯤꯁꯅꯔꯁꯤꯡꯒꯤꯗꯃꯛ ꯑꯅꯧꯕ ꯋꯥꯔꯤ ꯑꯃ ꯄꯨꯗꯨꯅ ꯂꯥꯛꯆꯔꯤ꯫ ꯃꯌꯥꯝꯅ ꯄꯥꯝꯅ ꯇꯥꯟꯅꯕꯤꯈ꯭ꯔꯕ ꯋꯥꯔꯤ, ꯐꯣꯔ ꯁꯤꯁꯇꯔꯒꯤ ꯑꯏꯕꯤ ꯅꯤꯀꯥ ꯆꯤꯉꯥꯈꯝꯒꯤ ꯊꯋꯥꯏꯒꯤ ꯃꯕꯦꯝꯃ꯫ ꯃꯌꯥꯝ ꯄꯨꯟꯅ ꯇꯥꯃꯤꯟꯅꯔꯁꯤ꯫ ꯁꯟꯙ꯭ꯌꯥ ꯌꯥꯆꯪꯂꯛꯄ ꯃꯇꯝꯅꯤ꯫ ꯉꯥꯟꯊꯣꯏ ꯊꯣꯡꯒꯥꯜꯂꯣꯝꯗꯒꯤ ꯇꯞꯅ ꯇꯞꯅ ꯆꯪꯂꯛꯏ꯫ ꯃꯈꯨꯠꯇ ꯆꯦ ꯑꯃꯁꯨ ꯄꯥꯏꯔꯤ꯫ ꯁꯛꯐꯝ ꯑꯗꯨꯗꯤ ꯃꯊꯥ ꯁꯥꯕꯁꯨ ꯃꯥꯜꯂꯤ꯫ ꯃꯥꯅ ꯁꯨꯃꯥꯡ ꯃꯇꯣꯟ ꯍꯦꯛ ꯌꯧꯔꯛꯄꯗ, ꯃꯆꯜ ꯅꯨꯄꯤꯅ ꯂꯥꯏ ꯊꯥꯎꯃꯩ ꯊꯥꯅꯕꯒꯤꯗꯃꯛ ꯃꯈꯨꯠ ꯅꯥꯝꯃꯅ ꯙꯨꯞ ꯄꯥꯏ, ꯅꯥꯝꯃꯅ ꯂꯥꯇꯦꯟ ꯑꯃ ꯄꯥꯏꯔꯒ ꯊꯣꯛꯂꯛꯄꯗꯨ ꯊꯦꯡꯅꯩ꯫ ꯃꯆꯟ ꯅꯨꯄꯤꯗꯨꯅ ꯌꯥꯝ ꯑꯍꯟꯗꯧꯅꯒ ꯃꯕꯨꯡꯗ ꯍꯥꯏꯔꯛꯏ꯫ ꯁꯅꯥꯊꯣꯏꯅ, "ꯇꯥꯃꯣ, ꯉꯟꯃꯟꯗ꯭ꯔꯣ ꯍꯜꯂꯛꯏꯁꯦ?" ꯉꯥꯟꯊꯣꯏ ꯀꯩꯁꯨꯝꯇ ꯈꯨꯝꯂꯝꯗꯅ ꯆꯪꯈꯤ꯫ ꯁꯅꯥꯊꯣꯏꯗꯤ ꯃꯆꯤꯟꯗ ꯃꯨꯔꯨꯝ ꯃꯨꯔꯨꯝ ꯁꯣꯜꯂꯒ ꯂꯩꯍꯧꯏ꯫ ꯁꯅꯥꯊꯣꯏꯅ, "ꯑꯩꯅ ꯍꯪꯕꯒ ꯈꯨꯝꯗꯕꯤ ꯇꯧꯏ꯫ ꯅꯪ ꯅꯨꯡꯉꯥꯏꯅꯤ, ꯏꯃꯥꯅ ꯄꯣꯔꯣꯛ ꯁꯣꯜꯍꯧꯔꯕꯅꯤ꯫" ꯉꯥꯟꯊꯣꯏꯅ ꯊꯣꯡꯖꯤꯜ ꯍꯦꯛ ꯀꯥꯟꯁꯤꯟꯕꯒ ꯃꯃꯥꯅ ꯍꯦꯛꯇ ꯑꯣꯛꯂꯛꯏ꯫ ꯂꯩꯃꯅ, "ꯁꯅꯥ ꯏꯕꯨꯡꯉꯣ, ꯍꯟꯕꯤꯔꯛꯑꯦ?" ꯉꯥꯟꯊꯣꯏꯅ, "ꯍꯣꯏ, ꯍꯟꯖꯔꯦ꯫" ꯂꯩꯃꯅ, "ꯅꯠꯇꯦꯅꯦ, ꯉꯁꯥꯏ ꯅꯣꯡ ꯍꯦꯛ ꯉꯥꯟꯕꯗꯒꯤ ꯆꯠꯈꯤꯕꯗꯨꯕꯨ ꯍꯧꯖꯤꯛꯇ ꯍꯜꯂꯛꯄꯁꯤꯕꯨ ꯀꯅꯥꯅ ꯍꯧꯅꯒꯦ? ꯀꯗꯥꯏ ꯆꯠꯂꯨꯏꯅꯣ? ꯀꯅꯥꯒ ꯆꯠꯂꯤꯕ? ꯆꯥꯛꯇꯤ ꯆꯥꯔꯕ꯭ꯔꯥ?" ꯂꯩꯃ ꯌꯥꯝ ꯒ꯭ꯌꯥꯟ ꯇꯥꯕ ꯁꯥꯔꯒ ꯃꯆꯥ ꯋꯥꯔꯛꯏꯕꯅꯤ꯫ ꯉꯥꯟꯊꯣꯏꯅ, "ꯏꯃꯥ, ꯅꯪꯒꯤ ꯍꯧꯅꯕꯤ ꯉꯥꯡꯈ꯭ꯔꯒ ꯂꯦꯞꯄꯨ ꯌꯥꯗꯕꯤꯗꯣ ꯑꯃꯨꯛ ꯍꯧꯔꯛꯑꯕ?" "ꯍꯧꯗ꯭ꯔꯕꯗꯤ ꯀꯔꯤꯅꯣ? ꯅꯪꯕꯨ ꯉꯁꯥꯏꯗꯒꯤ ꯀꯗꯥꯏ ꯆꯠꯂꯨꯒꯦ ꯍꯥꯏꯕ?" "ꯑꯣ, ꯍꯥꯏꯒꯦ, ꯍꯥꯏꯒꯦ꯫ ꯑꯗꯣ ꯉꯁꯥꯏꯗꯒꯤ ꯀꯩꯝꯇ ꯆꯥꯗ꯭ꯔꯤꯕꯅꯦ ꯑꯩꯁꯦ꯫ ꯑꯗꯨꯅ ꯀꯩꯅꯣꯝꯇ ꯍꯥꯟꯅ ꯆꯥꯒꯦ꯫" ꯂꯩꯃ ꯃꯆꯥꯅ ꯆꯥꯒꯦ ꯍꯥꯏꯔꯤꯕꯒꯗꯨ ꯀꯔꯤꯃꯠꯇ ꯇꯥꯕꯤꯕ ꯅꯠꯇꯦ꯫ ꯃꯥꯅ ꯊꯣꯛꯄ ꯑꯃ ꯑꯗꯨꯝ ꯉꯥꯡꯂꯛꯏ꯫ "ꯆꯥꯔꯨꯅꯨ, ꯆꯥꯔꯨꯅꯨ, ꯀꯩꯀꯥꯟ ꯄꯣꯟꯇꯦ, ꯀꯣꯏꯕꯅ ꯍꯦꯟꯅ ꯂꯨꯏ꯫" "ꯏꯃꯥ, ꯑꯩꯅ ꯍꯥꯏꯁꯦ ꯐꯥꯒꯤ ꯅꯠꯇꯦ, ꯌꯥꯗ꯭ꯔꯦꯃꯦ, ꯂꯥꯝꯃꯦꯕ꯫" "ꯉꯁꯥꯏ ꯃꯈꯩ ꯀꯣꯏꯕ ꯆꯠꯂꯤꯉꯩꯗꯗꯤ ꯂꯥꯝꯕ ꯈꯪꯗ꯭ꯔꯒ ꯍꯧꯖꯤꯛꯇ ꯂꯥꯝꯂꯛꯄ꯭ꯔꯣ?" ꯉꯥꯟꯊꯣꯏ ꯃꯐꯤ ꯃꯔꯣꯜꯗꯨ ꯐꯠ ꯐꯠ ꯍꯣꯡꯗꯣꯛꯑꯒ ꯐꯃꯨꯡꯗ ꯂꯣꯡꯅ ꯍꯤꯞꯊꯩ꯫ ꯃꯈꯨꯠ ꯑꯣꯏꯒꯤ ꯈꯨꯗꯥꯡꯗꯨꯅ ꯃꯃꯤꯠ ꯃꯄꯥꯗꯨꯗ ꯊꯝꯂꯒ ꯁꯦꯀꯦꯟ ꯈꯔ ꯇꯨꯃꯤꯟꯅ ꯂꯩ꯫ ꯑꯗꯨꯒ ꯃꯉꯛꯇꯨ ꯈꯖꯤꯛ ꯅꯣꯡꯈꯠꯂꯛꯇꯨꯅ ꯃꯆꯟꯅꯨꯄꯤ ꯇꯥꯅꯕ ꯀꯧꯔꯛꯏ꯫ ꯉꯥꯟꯊꯣꯏꯅ, "ꯑꯕꯦꯝ! ꯑꯕꯦꯝ! ꯇꯥꯕ꯭ꯔꯣ? ꯁꯪꯒꯣꯝ ꯒ꯭ꯂꯥꯁ ꯑꯃ ꯁꯦꯝꯕꯤꯔꯣ꯫" ꯁꯅꯥꯊꯣꯏꯁꯨ ꯃꯕꯨꯡꯅ ꯍꯥꯏꯔꯤꯕꯗꯨ ꯇꯥꯏ꯫ ꯍꯥꯏꯔꯛꯂꯤꯕꯗꯨ ꯃꯉꯣꯟꯗꯅꯤ, ꯃꯥꯒꯤ ꯃꯊꯧꯅꯤ꯫ ꯇꯧꯗꯕ ꯌꯥꯗ꯭ꯔꯕꯅꯤ ꯍꯥꯏꯕ ꯈꯪꯅ ꯈꯪꯅ ꯅꯨꯄꯤꯒꯤ ꯍꯧꯅꯕꯤ ꯏꯁꯧ ꯃꯆꯥ ꯑꯃꯁꯨ ꯇꯧꯏ꯫ ꯁꯅꯥꯊꯣꯏꯅ, "ꯂꯥꯛꯄꯒꯅꯦ ꯂꯥꯛ ꯂꯥꯛꯇꯅ ꯀꯧꯔꯛꯑꯗꯧꯅꯤ꯫" ꯂꯩꯃꯁꯨ ꯃꯆꯥꯒꯤ ꯐꯃꯨꯡ ꯃꯆꯤꯗꯨꯗ ꯐꯝꯊꯩ꯫ ꯑꯗꯨꯒ ꯍꯪꯕ ꯑꯃꯨꯛ ꯍꯧꯔꯛꯏ꯫ ꯂꯩꯃꯅ, "ꯅꯠꯇꯦꯅꯦ, ꯅꯪꯕꯨ ꯉꯁꯥꯏꯗꯒꯤ ꯀꯅꯥꯒ ꯀꯗꯥꯏꯗ ꯄꯨꯜꯂꯨꯒꯦꯕ? ꯑꯗꯨꯒ ꯒꯥꯔꯤꯅ ꯀꯗꯥꯏꯗ ꯂꯩꯍꯧꯔꯕ?" ꯉꯥꯟꯊꯣꯏ ꯃꯃꯥꯅ ꯍꯪꯂꯤꯗꯨ ꯈꯨꯝꯗꯦ꯫ ꯑꯇꯣꯞꯄ ꯋꯥꯔꯤ ꯑꯃ ꯑꯣꯏꯅ ꯍꯧꯗꯣꯔꯛꯏ꯫ "ꯏꯃꯥ, ꯑꯩ ꯊꯕꯛ ꯑꯃ ꯂꯩꯔꯦ, ꯄꯩꯁꯥ ꯈꯔ ꯄꯤꯌꯨ꯫ ꯑꯩꯉꯣꯟꯗ ꯂꯩꯕꯗꯨꯅ ꯀꯣꯟꯅꯗꯧ ꯃꯥꯟꯗꯦ꯫" "ꯀꯌꯥꯅꯣꯅꯦ?" ꯂꯩꯃ ꯃꯆꯥꯁꯤꯡꯅ ꯄꯩꯁꯥ ꯄꯤꯌꯨ ꯍꯥꯏꯕꯗ ꯀꯗꯥꯏꯗ ꯁꯤꯖꯤꯟꯅꯒꯗꯕꯅꯣ, ꯀꯩꯗꯧꯅꯕꯅꯣ ꯅꯣꯡꯃꯇ ꯍꯪꯗꯦ꯫ ꯑꯗꯨꯃꯛꯅ ꯄꯩꯁꯥ ꯌꯥꯝ ꯄꯥꯏꯔꯕ꯭ꯔꯥ ꯍꯥꯏꯕꯁꯨ ꯅꯠꯇꯦ꯫ ꯃꯆꯥꯕꯨ ꯀꯔꯝꯅ ꯁꯦꯝꯒꯅꯤ ꯍꯥꯏꯕ ꯈꯪꯕ ꯅꯠꯇꯦ꯫ ꯑꯗꯨꯅ ꯅꯣꯡꯃꯇ ꯃꯆꯥꯁꯤꯡꯅ ꯀꯔꯤ ꯇꯧꯔꯤ ꯊꯤꯗꯦ꯫ ꯇꯁꯦꯡꯅ ꯍꯥꯏꯔꯕꯗ ꯂꯩꯃꯒꯤ ꯋꯥꯈꯜꯁꯤꯗꯤ ꯃꯆꯥꯁꯤꯡꯅ ꯄꯤꯌꯨ ꯍꯥꯏꯕ ꯄꯩꯁꯥ ꯄꯤꯒꯦ, ꯇꯧꯕꯇꯕꯨ ꯅꯁꯥ ꯅꯁꯥꯅ ꯁꯦꯝꯖꯧ ꯍꯥꯏꯕꯅꯤ꯫ ꯃꯤꯔꯣꯜ ꯊꯨꯡꯗꯕ ꯑꯃꯒꯤ ꯃꯑꯣꯡꯗꯅꯤ ꯑꯃꯨꯛ ꯑꯃꯨꯛ ꯇꯧꯔꯤꯕ꯫ ꯀꯩꯁꯨ ꯅꯠꯇꯕꯗꯅ ꯒ꯭ꯌꯥꯟ ꯌꯥꯝ ꯇꯥꯕꯒꯤ ꯃꯑꯣꯡꯅꯤ꯫ ꯉꯥꯟꯊꯣꯏꯅ, "ꯏꯃꯥ, ꯄꯩꯁꯥꯗꯤ ꯈꯔ ꯆꯪꯗꯧ ꯃꯥꯜꯂꯦ꯫ ꯑꯗꯨꯒ ꯍꯌꯦꯡ ꯑꯌꯨꯛ ꯉꯟꯇꯥꯅꯁꯨ ꯆꯠꯇꯣꯏꯅꯦ꯫ ꯍꯞꯇꯥ ꯑꯃꯃꯨꯛꯇꯤ ꯌꯨꯝꯗ ꯍꯜꯂꯛꯑꯣꯏ꯫" ꯀꯅꯥꯒꯨꯝꯕ ꯃꯃꯥ ꯑꯃ ꯑꯣꯏꯔꯕꯗꯤ ꯃꯆꯥꯒꯤ ꯋꯥꯔꯤꯁꯤꯗ ꯌꯥꯝ ꯃꯨꯟꯅ ꯋꯥꯔꯤ ꯁꯥꯕ ꯌꯥꯔꯕꯅꯤ꯫ ꯀꯗꯥꯏꯗ ꯀꯩꯗꯧꯕ ꯆꯠꯇꯣꯏꯅꯣ, ꯀꯅꯥꯒ ꯆꯠꯀꯅꯤ ꯍꯥꯏꯕꯅꯆꯤꯡꯕ꯫ ꯑꯗꯨꯕꯨ ꯂꯩꯃꯗꯤ ꯍꯪꯗꯦ꯫ ꯃꯃꯥꯡꯗꯁꯨ ꯆꯠꯂꯤ, ꯑꯗꯨꯕꯨ ꯅꯣꯡꯃꯇ ꯍꯪꯂꯛꯇꯦ꯫ ꯁꯅꯥꯊꯣꯏ ꯃꯕꯨꯡꯒꯤ ꯁꯪꯒꯣꯝ ꯄꯨꯗꯨꯅ ꯂꯥꯛꯄꯗ ꯇꯥꯍꯧꯔꯦ꯫ ꯁꯪꯒꯣꯝ ꯑꯗꯨ ꯃꯕꯨꯡꯗ ꯄꯤꯔꯒ ꯍꯪꯂꯛꯏ ꯁꯅꯥꯊꯣꯏꯅ, "ꯇꯥꯃꯣ, ꯀꯗꯥꯏ ꯆꯠꯇꯣꯏꯅꯣ? ꯀꯅꯥꯒ ꯆꯠꯇꯣꯏꯅꯣ?" ꯉꯥꯟꯊꯣꯏ ꯃꯆꯟꯕꯨ ꯅꯨꯡꯁꯤꯅ ꯌꯦꯡꯖꯩ꯫ ꯌꯥꯝꯅ ꯅꯧꯔꯤꯕ ꯃꯆꯜꯗꯨꯅ ꯃꯃꯥꯒꯤ ꯃꯍꯨꯠ ꯁꯤꯜꯂꯛꯄꯗ ꯃꯃꯥꯅ ꯅꯣꯡꯃꯇ ꯍꯪꯗ꯭ꯔꯕꯁꯨ ꯃꯆꯜꯗ ꯃꯥꯒꯤ ꯇꯧꯒꯗꯕ ꯊꯕꯛꯀꯤ ꯋꯥꯔꯤ ꯂꯤꯕꯤꯕ ꯑꯃꯗꯤ ꯃꯆꯜꯅ ꯀꯔꯤ ꯄꯥꯝꯃꯤ, ꯀꯩꯗꯧꯒꯅꯤ ꯍꯥꯏꯕ ꯄꯨꯝꯕ ꯃꯕꯨꯡꯒ ꯇꯥꯟꯅꯖꯕꯅꯤ꯫ ꯉꯥꯟꯊꯣꯏꯅ, "ꯑꯩꯒꯤ ꯔꯤꯁꯥꯔꯆ ꯋꯥꯔꯛ ꯑꯃꯒꯤ ꯌꯥꯝꯅ ꯂꯥꯞꯄ ꯃꯐꯝ ꯑꯃꯗ ꯆꯠꯀꯗꯕꯅꯤ꯫ ꯅꯣꯡꯃꯗ ꯒꯥꯔꯤ ꯑꯅꯤꯔꯛꯇꯃꯛ ꯊꯥꯏ꯫ ꯑꯣꯖꯥꯅ ꯇꯥꯛꯄꯤꯔꯛꯄ ꯃꯐꯝꯅꯤ꯫" ꯃꯆꯥ ꯑꯅꯤꯅ ꯁꯥꯟꯅꯔꯤꯕ ꯋꯥꯔꯤꯗꯨ ꯊꯣꯛ ꯑꯣꯟꯊꯣꯛꯂꯒ ꯂꯩꯃꯅ ꯍꯥꯏꯔꯛꯏ, "ꯅꯣꯏꯒꯤ ꯑꯗꯨꯒꯨꯝꯕ ꯋꯥꯔꯤꯗꯨꯗꯤ ꯏꯃꯥꯗꯤ ꯈꯪꯖꯗꯦꯗ꯫" ꯑꯁꯤ ꯍꯥꯏꯔꯒ ꯍꯧꯒꯠꯂꯒ ꯆꯠꯈꯤ꯫ ꯂꯩꯃꯒꯤ ꯃꯇꯧꯗꯨ ꯃꯤꯇꯣꯞꯅꯒ ꯎꯔꯕꯗꯤ ꯑꯉꯥꯎꯕꯤꯅꯤ ꯍꯥꯏꯗꯕꯒꯤ ꯋꯥ ꯂꯩꯔꯣꯏ꯫ ꯁꯅꯥꯊꯣꯏ ꯃꯃꯥ ꯍꯧꯒꯠꯈꯤꯕꯗꯒꯤ ꯐꯃꯨꯡ ꯃꯆꯤꯗꯨꯗ ꯐꯝꯊꯔꯛꯏ꯫ ꯑꯗꯨꯒ ꯈꯪꯅꯤꯡꯅ ꯍꯪꯂꯛꯏ, "ꯇꯥꯃꯣ, ꯀꯅꯥꯒ ꯆꯠꯇꯣꯏꯅꯣ?" "ꯆꯠꯄꯗꯤ ꯑꯩꯈꯣꯏ ꯑꯅꯤ ꯆꯠꯀꯅꯤ, ꯃꯥꯂꯦꯝꯒ꯫ ꯑꯗꯨꯒ ꯃꯥꯅ ꯑꯩ ꯊꯤꯜꯂꯝꯃꯒ ꯍꯜꯂꯛꯀꯗꯕꯅꯦ꯫" "ꯀꯌꯥꯝ ꯀꯨꯏꯅ ꯂꯩꯗꯣꯏꯅꯣ?" "ꯍꯞꯇꯥ ꯑꯃꯗꯤ ꯂꯩꯒꯗ꯭ꯔꯥ ꯈꯟꯕꯅꯦ, ꯑꯗꯨꯕꯨ ꯈꯪꯗꯦ, ꯇꯝꯕ ꯉꯝꯗꯦ꯫ ꯊꯥ ꯑꯃ ꯂꯩꯕꯁꯨ ꯌꯥꯏ꯫ ꯃꯐꯝꯗꯣ ꯃꯩꯇꯩꯈꯛ ꯅꯠꯇꯅ ꯆꯤꯡꯃꯤꯁꯨ ꯇꯥꯏ ꯍꯥꯏ꯫ ꯑꯗꯨꯕꯨ ꯆꯠꯇ꯭ꯔꯤꯕꯅꯤꯅ ꯈꯪꯗꯦ꯫" ꯁꯅꯥꯊꯣꯏꯅ ꯃꯕꯨꯡꯗ ꯂꯛꯅꯔꯛꯏ꯫ "ꯇꯥꯃꯣ, ꯅꯪꯁꯦ ꯐꯤꯂꯝꯒꯤ ꯇꯥꯏꯞꯇ ꯆꯤꯡꯃꯤ ꯅꯨꯄꯤ ꯑꯃꯒ ꯄꯨꯔꯒ ꯂꯥꯛꯇꯧ ꯃꯥꯜꯂꯦ꯫" "ꯇꯥꯅꯤꯡꯗꯦꯍꯦ꯫" "ꯃꯤ ꯐꯤꯂꯝꯗꯗꯤ ꯌꯥꯝ ꯇꯧꯅꯔꯤꯗꯨꯗꯤ꯫" "ꯑꯩꯈꯣꯏꯒꯤꯗꯤ ꯐꯤꯂꯝ ꯅꯠꯇꯦꯗꯅ꯫" "ꯀꯅꯥꯅ ꯈꯪꯕ, ꯑꯩꯗꯤ ꯆꯤꯡꯅꯩꯀꯣ꯫" "ꯋꯥꯊꯤ ꯉꯥꯡ ꯂꯩꯔꯅꯣ, ꯅꯁꯛ ꯈꯨꯊꯤꯁꯤꯒ ꯑꯩꯉꯣꯟꯗ ꯑꯃꯨꯛ ꯈꯥꯏꯕꯤꯒ ꯇꯧꯔꯤ꯫" "ꯑꯩꯕꯨꯗꯤ ꯊꯤꯌꯦ, ꯏꯁꯥꯅ ꯈꯪꯖꯩꯌꯦ꯫ ꯑꯗꯨꯗ ꯑꯩꯅ ꯁꯛ ꯊꯤꯕꯁꯤꯅ ꯐꯖꯈ꯭ꯔꯕ ꯇꯥꯃꯣꯒꯤꯁꯨ ꯁꯔꯨꯛ ꯌꯥꯎꯋꯦ ꯍꯥꯏꯁꯦ ꯀꯥꯎꯅꯨꯀꯣ꯫" "ꯑꯦ, ꯅꯪꯅ ꯅꯁꯛ ꯊꯤꯔꯒ ꯑꯩꯒꯤ ꯁꯔꯨꯛ ꯌꯥꯎꯋꯦ ꯍꯥꯏꯗꯤ ꯀꯩꯅꯣ?" "ꯌꯥꯎꯗꯣꯏꯅꯦ, ꯃꯤꯅ ꯂꯣꯏꯅ ꯍꯥꯏꯅꯕꯅꯦ꯫ ꯉꯥꯟꯊꯣꯏꯒꯤ ꯃꯆꯜ ꯑꯃ ꯂꯩꯕꯗꯣ, ꯃꯁꯛꯇꯣ ꯀꯅꯥꯕꯨ ꯂꯧꯔꯤꯅꯣ ꯈꯪꯗꯦꯅꯦ꯫ ꯃꯕꯨꯡꯅ ꯃꯔꯣꯜ ꯑꯃ ꯐꯖꯔꯤꯕ, ꯃꯆꯟꯗꯨꯅ ꯑꯃꯨꯛꯇꯣꯏꯕ ꯂꯣꯏꯔꯦ ꯀꯥꯏꯅ꯫" "ꯏꯃꯥ, ꯏꯃꯥ, ꯑꯗꯨꯃꯥꯏꯅꯒ ꯍꯦꯛꯇ ꯑꯩ ꯄꯛꯂꯕ?" "ꯄꯛꯂꯤꯅꯤꯅꯦ꯫" "ꯍꯌꯦꯡꯗꯒꯤ ꯑꯩ ꯀꯅꯥꯝꯇꯗ ꯏꯆꯟꯅꯨꯄꯤ ꯂꯩꯒ ꯍꯥꯏꯖꯔꯔꯣꯏꯀꯣ꯫ ꯅꯨꯄꯤ ꯊꯤꯕ ꯈꯪꯗ ꯇꯥꯔꯦ꯫" "ꯌꯥꯔꯦꯕꯣ, ꯑꯊꯤꯕ ꯑꯩ ꯂꯩꯔꯝꯕꯒꯤꯅꯦ ꯐꯖꯕ ꯅꯪ ꯂꯩꯔꯤꯅꯤ꯫" "ꯃꯥꯅꯦ, ꯃꯥꯅꯦ, ꯃꯁꯛ ꯊꯤꯈ꯭ꯔꯕ ꯏꯆꯜ ꯑꯃ ꯂꯩ ꯍꯥꯏꯗꯅ ꯃꯕꯨꯡ ꯑꯩꯅ ꯃꯨꯛꯆꯔꯤꯕꯅꯤ꯫" "ꯅꯪꯒꯤꯗꯨꯗꯤ ꯀꯣꯆꯤ ꯑꯃ ꯌꯥꯎꯋꯦ꯫ ꯑꯗꯣ ꯇꯥꯃꯣ, ꯅꯣꯏ ꯆꯠꯇꯣꯏꯗꯣ ꯑꯩꯁꯨ ꯂꯥꯛꯀꯦ, ꯂꯝ ꯌꯦꯡꯕ ꯑꯣꯏꯅ꯫" "ꯅꯪꯒꯤ ꯀꯣꯂꯦꯖꯇꯤ?" "ꯍꯌꯦꯡꯗꯤ ꯁꯇꯔꯗꯦꯅꯦ, ꯍꯌꯦꯡ ꯃꯊꯪꯅ ꯁꯟꯗꯦ, ꯌꯥꯅꯤꯕ?" "ꯍꯣꯏ, ꯍꯣꯏ꯫ ꯑꯗꯣ ꯏꯃꯥꯅ ꯀꯅꯥꯒ ꯂꯩꯍꯧꯗꯣꯏꯕ?" "ꯏꯃꯥꯕꯨ ꯃꯥꯅ ꯊꯣꯛꯄ ꯑꯗꯨꯝ ꯂꯩꯖꯕꯁꯤꯕꯨ ꯂꯩꯖꯅꯤ ꯑꯗꯨꯝ꯫" "ꯍꯣꯏ, ꯍꯣꯏ, ꯆꯠꯂꯁꯤ꯫" ꯁꯅꯥꯊꯣꯏ ꯍꯔꯥꯎꯅ ꯆꯥꯛ ꯊꯣꯡꯂꯕ ꯌꯦꯡꯂꯨꯒꯦ ꯍꯥꯏꯔꯝꯂꯒ ꯊꯣꯛꯈ꯭ꯔꯦ꯫ ꯉꯥꯟꯊꯣꯏꯁꯨ ꯃꯆꯜꯒꯤ ꯏꯉꯥꯎ ꯉꯥꯎꯕ ꯃꯇꯧꯗꯨꯗ ꯅꯣꯛꯂꯒ ꯌꯦꯡꯗꯨꯅ ꯂꯩꯍꯧꯏ꯫ ꯃꯊꯪꯒꯤ ꯅꯨꯃꯤꯠꯀꯤ ꯑꯌꯨꯛꯅꯤ꯫ ꯉꯟꯅ ꯆꯠꯁꯤ ꯍꯥꯏꯅꯕꯗꯨꯅ ꯒꯥꯔꯤ ꯑꯃꯨꯛ ꯁꯦꯝ, ꯄꯣꯠ ꯆꯩ ꯆꯦ ꯆꯥꯡ ꯈꯔ ꯋꯥꯠꯂꯤ ꯍꯥꯏꯗꯨꯅ ꯉꯥꯡꯅꯔꯤꯉꯩ ꯑꯗꯨꯝ ꯊꯦꯡꯗꯣꯛꯈ꯭ꯔꯦ꯫ ꯑꯍꯥꯟꯕ ꯂꯥꯛꯄꯒ ꯂꯝꯕꯤꯅꯒ ꯐꯠꯇꯕꯒ ꯒꯥꯔꯤꯁꯨ ꯀꯟꯅ ꯊꯧꯕ ꯌꯥꯗꯕꯩ ꯇꯞꯅ ꯇꯞꯅ ꯊꯧꯔꯛꯄꯗ ꯅꯨꯃꯤꯠ ꯇꯥꯊꯣꯛꯈ꯭ꯔꯦ꯫ ꯃꯈꯣꯏꯅ ꯂꯩꯒꯗꯕ ꯃꯐꯝꯗꯨ ꯌꯧꯕꯗ ꯄꯨꯔꯥ ꯃꯝꯕꯃꯛꯇꯤ ꯅꯠꯇ꯭ꯔꯤ, ꯁꯟꯙ꯭ꯌꯥ ꯌꯥꯆꯪꯂꯛꯄ ꯃꯇꯝ ꯑꯣꯏꯔꯝꯃꯤ꯫ ꯃꯈꯣꯏꯅ ꯂꯩꯒꯗꯕ ꯌꯨꯝ ꯑꯗꯨ ꯃꯈꯣꯏ ꯂꯥꯛꯑꯅꯤ ꯍꯥꯏꯕ ꯍꯥꯟꯅ ꯄꯥꯎ ꯂꯣꯏꯅ ꯄꯤꯅꯈ꯭ꯔꯕꯅꯤ꯫ ꯑꯗꯨꯅ ꯃꯈꯣꯏ ꯆꯪꯂꯛꯄꯗ ꯀꯔꯤꯁꯨ ꯑꯉꯛꯄ ꯑꯣꯏꯗꯦ꯫ ꯃꯈꯣꯏꯕꯨ ꯇꯔꯥꯝ ꯇꯔꯥꯝ ꯑꯣꯛꯂꯝꯃꯤ꯫ ꯂꯩꯔꯛ ꯑꯗꯨꯗꯒꯤ ꯒꯥꯔꯤ ꯊꯧꯖꯤꯜꯂꯛꯄꯗ ꯑꯗꯨꯝ ꯈꯪꯂꯦ, ꯏꯪꯈꯣꯜ ꯑꯁꯤ ꯈꯔ ꯑꯗꯨꯝ ꯆꯥꯎꯏ ꯍꯥꯏꯕ꯫ ꯈꯨꯡꯒꯪꯒꯤ ꯂꯝ ꯑꯣꯏꯕꯅ ꯒꯦꯠ ꯆꯥꯎꯅ ꯆꯥꯎꯅ ꯄꯥꯟꯗꯦ꯫ ꯁꯟ ꯆꯪꯗꯅꯕ ꯍꯥꯏꯗꯨꯅ ꯋꯥꯅ ꯀꯣꯟꯗꯣꯡꯖꯩ ꯍꯥꯞꯄꯤ꯫ ꯑꯗꯨꯒ ꯑꯀꯣꯏꯕ ꯑꯗꯨꯅ ꯏꯝꯐꯥꯜ ꯃꯌꯣꯜꯒꯤ ꯆꯦꯛꯄꯜ ꯋꯥꯡꯅ ꯋꯥꯡꯅ ꯈꯥꯕꯒꯨꯝ ꯈꯥꯗꯦ꯫ ꯑꯗꯨꯕꯨ ꯃꯈꯣꯏꯒꯤꯁꯨ ꯂꯩꯄꯟ ꯋꯥꯡꯅ ꯇꯥꯈꯠꯇꯨꯅ ꯁꯥ ꯁꯟ ꯆꯪꯗꯅꯕ ꯁꯦꯝꯃꯤ꯫ ꯀꯣꯟꯊꯣꯡ ꯆꯩ ꯑꯗꯨ ꯆꯤꯡꯊꯣꯛꯇꯨꯅ ꯀꯥꯟꯁꯤꯜꯂꯛꯄꯒ ꯄꯤꯛꯇꯛ ꯇꯧꯕ ꯄꯨꯈ꯭ꯔꯤ ꯃꯆꯥ ꯑꯃ ꯂꯩ꯫ ꯄꯨꯈ꯭ꯔꯤ ꯑꯗꯨꯒꯤ ꯃꯌꯥꯏꯗ ꯐꯖꯈ꯭ꯔꯕ ꯊꯥꯔꯤꯛꯊꯥ ꯑꯃ ꯑꯅꯤꯁꯨ ꯄꯨꯈ꯭ꯔꯤ ꯑꯗꯨꯒꯤ ꯂꯩꯇꯦꯡ ꯑꯣꯏꯅ ꯁꯥꯠꯂꯤ꯫ ꯄꯨꯈ꯭ꯔꯤ ꯑꯗꯨꯗ ꯏꯁꯤꯡ ꯁꯣꯛꯄ ꯀꯨꯝꯊꯣꯛ ꯀꯨꯝꯁꯤꯟ ꯌꯥꯅꯕ ꯋꯥꯅ ꯊꯣꯡꯒꯥ ꯑꯃꯁꯨ ꯁꯥꯏ꯫ ꯅꯥꯀꯜ ꯑꯃꯗꯅ ꯄꯤꯛꯇꯛ ꯇꯧꯕ ꯏꯟ ꯑꯃꯁꯨ ꯊꯥꯏ꯫ ꯍꯦꯛ ꯌꯦꯡꯕꯗ ꯏꯟꯗꯨ ꯉꯥ ꯂꯛꯇ ꯂꯛꯑꯝꯗꯧ ꯃꯥꯜꯂꯤ꯫ ꯂꯥꯛꯂꯤꯕ ꯑꯍꯨꯝꯗꯨ ꯉꯥꯏꯍꯥꯛꯇꯤ ꯄꯨꯈ꯭ꯔꯤ ꯑꯗꯨꯗꯒꯤ ꯃꯤꯐꯝ ꯍꯣꯡꯕ ꯉꯝꯗꯦ꯫ ꯄꯨꯈ꯭ꯔꯤ ꯑꯗꯨꯒꯤ ꯃꯄꯥꯜ ꯑꯣꯏꯔꯞꯅ ꯆꯠꯂꯤꯕ ꯂꯝꯕꯤ ꯑꯗꯨꯒꯤ ꯅꯥꯀꯜ ꯑꯃꯗ ꯁꯝꯕꯜꯒꯤ ꯃꯑꯣꯡꯗ ꯂꯩ ꯄꯥꯝꯕꯤ ꯄꯔꯦꯡ ꯊꯥꯏ꯫ ꯌꯥꯝꯅ ꯅꯦꯝꯕꯁꯨ ꯅꯠꯇꯦ, ꯌꯥꯝꯅ ꯋꯥꯡꯕꯁꯨ ꯅꯠꯇꯦ꯫ ꯂꯩ ꯄꯥꯝꯕꯤꯁꯤꯡꯗꯨꯁꯨ ꯅꯤꯡꯊꯤꯅ ꯁꯥꯠꯂꯤ꯫ ꯌꯦꯡꯂꯨ ꯌꯦꯡꯂꯨꯕꯗ ꯄꯨꯛꯅꯤꯡ ꯍꯨꯅꯤꯡꯉꯥꯏꯒꯤ ꯍꯨꯅꯤꯡꯉꯥꯏ ꯉꯥꯛꯇ꯫ ꯃꯈꯣꯏꯅ ꯑꯁꯨꯝ ꯆꯪꯂꯛꯄꯗ ꯎꯔꯦ, ꯄꯥꯛꯂꯕ ꯁꯨꯃꯥꯡ ꯑꯗꯨꯒꯤ ꯃꯌꯥꯏ ꯑꯣꯏꯔꯞꯅ ꯏꯀꯣꯏ ꯀꯣꯏꯅ ꯃꯆꯦꯠ ꯑꯃꯠꯇꯁꯨ ꯍꯦꯟꯗꯣꯛꯍꯟꯗꯅ ꯂꯩꯁꯥꯕꯤ ꯃꯆꯥ ꯑꯃꯅ ꯋꯥꯏ ꯇꯩꯔꯤꯕꯗꯨ꯫ ꯃꯈꯣꯏꯅ ꯆꯪꯂꯛꯄ ꯁꯨꯃꯥꯡ ꯃꯇꯣꯟ ꯌꯧꯔꯛꯄꯒ ꯆꯞ ꯆꯥꯅꯅ ꯅꯨꯄꯤ ꯑꯗꯨꯅ ꯃꯅꯤꯡꯂꯣꯝꯗ ꯆꯪꯈꯤꯕꯗꯨ ꯂꯥꯛꯂꯤꯕ ꯃꯈꯣꯏ ꯑꯍꯨꯝꯒꯤꯗꯤ ꯃꯤꯠꯌꯦꯡꯐꯝ ꯍꯥꯏꯗꯨ ꯑꯣꯏꯔꯨꯔꯦ꯫ ꯁꯍꯔꯒꯤ ꯆꯥꯎꯈꯠꯂꯕ, ꯑꯋꯥꯠ ꯑꯄꯥ ꯂꯩꯇ꯭ꯔꯕ ꯃꯈꯣꯏ ꯑꯍꯨꯝꯗꯨꯕꯨ ꯈꯨꯡꯒꯪꯗ ꯄꯣꯛꯄꯤ ꯑꯩꯅ ꯃꯍꯦꯜꯂꯤ ꯍꯥꯏꯕ ꯃꯇꯥꯒꯨꯝ ꯅꯨꯄꯤ ꯑꯗꯨꯅ ꯆꯠꯈꯤꯕꯗ ꯁꯝꯕꯨꯜꯗꯨ ꯅꯥꯟꯊꯣꯛꯇꯨꯅ ꯃꯨꯁꯨꯛ ꯃꯨꯅ ꯖꯨꯝ ꯖꯨꯝ ꯂꯥꯎꯔꯤꯕ ꯁꯝꯂꯥꯡ ꯑꯗꯨꯅ ꯅꯤꯡꯗꯨ ꯌꯩꯅ ꯏꯆꯥꯏ ꯆꯥꯏꯊꯔꯛꯄꯗꯨꯗ ꯃꯈꯣꯏ ꯑꯍꯨꯝꯗꯤ ꯉꯥꯎꯈ꯭ꯔꯦ꯫ ꯃꯁꯛ ꯎꯍꯧꯗ꯭ꯔꯕꯁꯨ ꯅꯨꯖꯥꯒꯤ ꯁꯝꯂꯥꯡ ꯑꯗꯨ ꯎꯔꯨꯕꯗ ꯉꯥꯟꯊꯣꯏꯗꯤ ꯊꯃꯣꯏꯗꯨꯗ ꯀꯔꯤꯅꯣ ꯍꯥꯏꯐꯝ ꯈꯪꯗꯕ ꯏꯍꯨꯜ ꯑꯃ ꯐꯥꯎꯈ꯭ꯔꯦ꯫ ꯃꯈꯣꯏꯒꯤ ꯑꯆꯤꯛꯄ ꯑꯗꯨ ꯃꯦꯝꯆꯥꯅ ꯊꯨꯒꯥꯏꯔꯛꯏ꯫ ꯃꯦꯝꯆꯥꯅ, "ꯃꯌꯥꯝ ꯌꯧꯕꯤꯔꯛꯑꯦꯗꯅ, ꯂꯥꯛꯑꯣ, ꯂꯥꯛꯑꯣ꯫ ꯑꯩꯈꯣꯏꯗꯤ ꯑꯌꯨꯛ ꯂꯥꯛꯀꯅꯤ ꯍꯥꯏꯗꯅ ꯉꯁꯥꯏꯗꯒꯤ ꯉꯥꯏꯖꯔꯕꯅꯤ꯫" ꯃꯈꯣꯏꯅ ꯑꯌꯨꯛ ꯌꯧꯔꯛꯄ ꯉꯝꯍꯧꯗꯕꯒꯤ ꯃꯔꯝ ꯍꯥꯏꯅꯗꯨꯅ ꯑꯃꯒ ꯑꯃꯒ ꯁꯛ ꯈꯪꯅꯈ꯭ꯔꯦ꯫ ꯃꯈꯣꯏ ꯑꯅꯤꯁꯨ ꯍꯧꯖꯤꯛꯇꯤ ꯍꯟꯕ ꯐꯔꯛ ꯇꯥꯔꯅꯤ, ꯑꯗꯨꯅ ꯍꯌꯦꯡ ꯍꯟꯅꯕ ꯍꯥꯏꯗꯨꯅ ꯍꯥꯏꯅꯔꯦ꯫ ꯅꯨꯃꯤꯗꯥꯡꯒꯤ ꯃꯇꯝꯅꯤ꯫ ꯆꯥꯛ ꯏꯁꯤꯡ ꯆꯥꯔꯁꯤ ꯍꯥꯏꯗꯨꯅ ꯂꯨꯈꯣꯏꯁꯨ ꯊꯣꯛꯂꯛꯇꯨꯅ ꯐꯨꯡꯒꯥ ꯃꯅꯥꯛꯇ ꯐꯝꯂꯔꯦ꯫ ꯃꯌꯥꯝꯗꯨ ꯆꯥꯛ ꯆꯥꯅꯕ ꯍꯥꯏꯗꯨꯅ ꯏꯀꯣꯏ ꯀꯣꯏꯅ ꯐꯝꯊꯅꯔꯦ꯫ ꯑꯗꯨꯐꯥꯎꯕ ꯉꯁꯥꯏ ꯃꯈꯣꯏ ꯑꯍꯨꯝꯅ ꯎꯈꯤꯕ ꯅꯨꯄꯤ ꯑꯗꯨꯗꯤ ꯎꯗ꯭ꯔꯤ꯫ ꯃꯗꯨꯒꯤ ꯃꯍꯨꯠꯇ ꯃꯁꯝ ꯇꯦꯟꯕꯤ ꯅꯨꯄꯤ ꯑꯃ ꯑꯣꯏꯅ ꯂꯩꯔꯝꯃꯤ꯫ ꯉꯥꯟꯊꯣꯏ ꯋꯥꯈꯜꯗ ꯈꯜꯂꯤ, "ꯉꯁꯥꯏ ꯑꯩꯅ ꯎꯔꯤꯗꯨꯕꯨ ꯚꯥꯞꯅ ꯑꯣꯏꯔꯖꯥꯠꯂꯥ? ꯅꯠꯇ꯭ꯔꯒ ꯃꯣꯏ ꯁ꯭ꯋꯥꯏꯁꯦ ꯚꯨꯠꯀ ꯁꯥꯟꯅꯖꯥꯠꯂꯣ? ꯉꯁꯥꯏ ꯅꯨꯄꯤꯗꯨꯕꯨ ꯃꯁꯛ ꯎꯍꯧꯗ꯭ꯔꯁꯨ ꯃꯥꯒꯤ ꯁꯝꯗꯨꯅ ꯑꯩꯕꯨ ꯉꯥꯎꯍꯜꯂꯤꯗꯨꯕꯨ ꯁꯣꯏꯗ꯭ꯔꯦ, ꯚꯨꯠ ꯑꯣꯏꯔꯝꯃꯅꯤ꯫" ꯇꯥꯟꯖꯥ ꯑꯗꯨꯗ ꯂꯨꯈꯣꯏꯅ ꯍꯪꯂꯛꯏ, "ꯏꯕꯦꯝꯃꯗꯤ ꯌꯥꯎꯗꯦꯅ, ꯀꯗꯥꯏ ꯆꯠꯈ꯭ꯔꯦ?" ꯃꯦꯝꯆꯥ ꯃꯆꯤꯜꯗꯨ ꯈꯤꯇꯪ ꯄꯩꯊꯣꯛꯂꯒ ꯈꯨꯝꯂꯛꯏ, "ꯈꯪꯗꯦ, ꯈꯪꯗꯦ꯫ ꯍꯌꯦꯡ ꯀꯅꯥꯒꯤꯅꯣ ꯐꯤ ꯄꯤꯒꯗꯕ ꯂꯩ ꯍꯥꯏꯕ꯭ꯔꯥ ꯀꯩꯅꯣ, ꯂꯣꯜꯂꯤꯅ ꯇꯧꯍꯧꯕꯅꯤ ꯃꯥꯒꯤ ꯀꯥꯗ꯫ ꯉꯁꯥꯏꯗꯒꯤꯅꯦ ꯁꯨꯡꯊꯣꯛ ꯊꯣꯛꯂꯛꯇꯦ꯫" ꯂꯨꯈꯣꯏꯅ, "ꯃꯕꯨꯡꯈꯣꯏ ꯂꯥꯛꯂꯤꯕꯁꯤ ꯊꯣꯛꯂꯛꯇꯕ꯭ꯔꯣ ꯃꯥꯕꯨ ꯉꯁꯥꯏꯗꯒꯤ?" "ꯊꯣꯛꯂꯛꯇꯦ, ꯊꯣꯛꯂꯛꯇꯦ꯫ ꯉꯁꯥꯏꯗꯒꯤꯅꯦ ꯆꯥꯛ ꯏꯁꯤꯡꯀꯥꯁꯦ ꯈꯔ ꯁꯦꯝ ꯁꯥꯕ ꯌꯥꯎꯁꯤꯜꯂꯛꯎ ꯍꯥꯏꯕꯕꯨꯅꯦ, ꯍꯌꯦꯡꯒꯤꯅꯤ ꯅꯪꯂꯣꯏ ꯍꯥꯏꯗꯅ ꯌꯥꯗꯦ꯫" ꯉꯁꯤꯇꯪ ꯂꯥꯛꯂꯤꯕ ꯃꯤꯅꯧꯁꯤꯡ ꯑꯗꯨꯗꯗꯤ ꯃꯦꯝꯆꯥꯅ ꯍꯥꯏꯔꯤꯕꯗꯨ ꯊꯥꯖꯩ꯫ ꯃꯈꯣꯏꯅ ꯂꯥꯛꯄꯗ ꯍꯥꯏꯐꯦꯠ ꯎꯈꯤꯕꯗꯒꯤ ꯍꯧꯖꯤꯛ ꯐꯥꯎꯕ ꯎꯗ꯭ꯔꯤꯕꯅꯤꯅ꯫ ꯇꯁꯦꯡꯕꯗꯤ ꯃꯌꯥꯝꯅ ꯆꯥꯅꯅꯕ ꯆꯥꯛ ꯏꯟꯁꯥꯡ ꯄꯨꯝꯕ ꯃꯥꯅ ꯊꯣꯡꯂꯝꯂꯕꯅꯤ꯫ ꯂꯣꯏꯔꯛꯄꯗ ꯃꯦꯝꯆꯥꯅ ꯃꯅꯥ ꯂꯧꯈꯤꯕꯅꯤ꯫ ꯃꯦꯝꯆꯥꯅ ꯋꯥꯔꯤꯗꯨ ꯃꯈꯥ ꯇꯥꯔꯛꯇꯅꯕ ꯍꯥꯏꯗꯨꯅ ꯋꯥꯔꯤ ꯑꯃꯗ ꯑꯣꯟꯊꯣꯔꯛꯏ꯫ "ꯏꯆꯥ ꯁꯥꯟꯅꯣꯏꯕꯨ ꯏꯟꯖꯥꯡꯗꯨꯕꯨ ꯏꯌꯥ ꯌꯥꯗ꯭ꯔꯕꯣ ꯆꯥꯕ? ꯅꯆꯜꯁꯤꯅ ꯊꯣꯡꯕꯅꯤ꯫" ꯃꯥꯂꯦꯝꯅ, "ꯌꯥꯝ ꯍꯥꯎꯋꯦ ꯏꯟꯗꯣꯝꯆꯥ꯫ ꯏꯆꯜꯗꯤ ꯏꯟꯖꯥꯡ ꯊꯣꯡꯕꯒ ꯌꯥꯝ ꯍꯩꯈ꯭ꯔꯦ꯫" ꯉꯥꯟꯊꯣꯏꯅ, "ꯑꯗꯨꯅꯤ, ꯌꯥꯝ ꯍꯩꯔꯦ꯫" ꯁꯅꯥꯊꯣꯏꯗꯤ ꯃꯃꯤꯠꯇꯨ ꯃꯦꯝꯆꯥ ꯑꯃꯗꯤ ꯃꯆꯥꯅꯨꯄꯤꯗꯨꯗ ꯃꯨꯟꯅ ꯌꯦꯡꯗꯨꯅ ꯂꯩꯔꯤ꯫ ꯃꯃꯥ ꯃꯆꯥꯒꯤ ꯏꯪꯒꯤꯠꯇꯨꯁꯨ ꯂꯣꯏꯅ ꯎꯍꯧꯔꯦ꯫ ꯂꯨꯈꯣꯏꯅ, "ꯅꯨꯡꯉꯥꯏꯇꯦꯗ, ꯏꯆꯥ ꯊꯣꯏꯕꯤ ꯌꯥꯎꯗꯅ ꯆꯥꯕꯁꯦ꯫" ꯃꯦꯝꯆꯥꯅ, "ꯃꯈꯣꯏ ꯄꯥꯕꯨꯡꯒꯤ ꯍꯧꯅꯕꯤ ꯇꯧꯔꯛꯑꯅꯨ꯫ ꯃꯤ ꯑꯉꯥꯡꯁꯤꯡ ꯌꯥꯎꯔꯤꯁꯤꯅ ꯀꯔꯤ ꯈꯟꯗꯧꯔꯤꯒꯦ?" ꯂꯨꯈꯣꯏꯁꯨ ꯃꯈꯥ ꯇꯥꯔꯛꯇ꯭ꯔꯦ꯫ ꯑꯗꯨꯕꯨ ꯆꯥꯛꯇꯤ ꯐꯖꯅ ꯆꯥꯈꯤꯗ꯭ꯔꯦ꯫ ꯈꯔ ꯆꯥꯔꯒ ꯑꯗꯨꯝ ꯇꯣꯛꯈ꯭ꯔꯦ꯫ ꯁꯣꯝꯗꯅ ꯊꯣꯏꯕꯤ ꯃꯥꯒꯤ ꯀꯥꯗ ꯇꯨꯃꯤꯟ ꯐꯝꯗꯨꯅ ꯂꯩ꯫ ꯃꯥꯒꯤ ꯀꯥꯒ ꯆꯥꯛꯈꯨꯝꯗꯨꯒ ꯅꯛꯅꯕꯅꯤꯅ ꯃꯈꯣꯏꯅ ꯉꯥꯡꯅꯔꯤꯕ ꯃꯌꯥꯝꯗꯨꯗꯤ ꯂꯣꯏꯅ ꯇꯥꯏ꯫ ꯅꯨꯡꯉꯥꯏꯖꯗꯦ꯫ ꯑꯗꯨꯕꯨ ꯀꯞꯄ ꯅꯠꯇꯅ ꯀꯔꯤ ꯇꯧꯔꯨꯅꯤ? ꯃꯦꯝꯆꯥ ꯃꯃꯥꯇꯣꯟꯅꯤ꯫ ꯑꯄꯣꯛꯄꯤꯗꯤ ꯃꯥꯅ ꯄꯤꯁꯛ ꯄꯤꯛꯂꯤꯉꯩ ꯇꯥꯏꯕꯪꯄꯥꯜ ꯊꯥꯗꯣꯛꯂꯝꯂꯦ꯫ ꯑꯄꯣꯛꯄꯤ ꯃꯃꯥꯒꯤ ꯃꯁꯛ ꯈꯪꯖꯍꯧꯗꯦ꯫ ꯑꯗꯨꯅ ꯃꯃꯥꯇꯣꯟꯕꯨ ꯑꯄꯣꯛꯄꯤꯅꯤ ꯈꯟꯖꯩ꯫ ꯑꯗꯨꯕꯨ ꯃꯦꯝꯆꯥꯒꯤ ꯊꯃꯣꯏꯗꯤ ꯅꯨꯡꯒꯨꯝꯅ ꯀꯟꯈ꯭ꯔꯦ꯫ ꯃꯔꯥꯜ ꯂꯩꯇꯕꯤ ꯊꯣꯏꯕꯤꯕꯨ ꯇꯠꯇꯅ ꯐꯨꯕꯤ ꯆꯩꯕꯤ꯫ ꯑꯁꯤꯗꯁꯨ ꯅꯠꯇꯅ ꯏꯃꯨꯡꯒꯤ ꯊꯕꯛ ꯄꯨꯝꯕ ꯊꯣꯏꯕꯤꯒꯤ ꯁꯔꯨꯛꯅꯤ꯫ ꯅꯣꯡꯃꯇ ꯃꯃꯥꯟꯅꯕꯤꯁꯤꯡꯒ ꯄꯨꯜꯍꯟꯗꯦ, ꯌꯨꯝꯗꯒꯤ ꯃꯄꯥꯜ ꯊꯣꯛꯍꯟꯗꯦ꯫ ꯂꯩꯀꯥꯏꯅ ꯊꯣꯏꯕꯤ ꯂꯩꯔꯤ ꯍꯥꯏꯕ ꯐꯥꯎꯕ ꯀꯥꯎꯅꯔꯕꯅꯤ꯫ ꯆꯥꯕ ꯊꯛꯄ ꯂꯣꯏꯔꯗꯨꯅ ꯄꯣꯊꯥꯅꯕ ꯍꯥꯏꯗꯨꯅ ꯆꯪꯅꯈ꯭ꯔꯦ꯫ ꯃꯥꯂꯦꯝ ꯑꯃꯗꯤ ꯉꯥꯟꯊꯣꯏꯅ ꯀꯥ ꯑꯃꯗ ꯐꯝ ꯊꯥꯗꯨꯅ ꯂꯩꯔꯝꯃꯤ꯫ ꯑꯗꯨꯒ ꯁꯅꯥꯊꯣꯏꯅ ꯊꯣꯏꯕꯤ ꯑꯃꯗꯤ ꯇꯣꯟꯒꯤ ꯀꯥꯗ ꯇꯨꯝꯅꯅꯕ ꯆꯪꯈ꯭ꯔꯦ꯫ ꯊꯣꯏꯕꯤ ꯃꯈꯣꯏ ꯑꯍꯨꯝ ꯇꯨꯝꯅꯅꯕ ꯐꯝ ꯊꯥꯗꯨꯅ ꯂꯩꯔꯝꯃꯤ꯫ ꯁꯅꯥꯊꯣꯏ ꯃꯃꯤꯠꯇꯨ ꯀꯣꯏꯑꯣꯠ ꯑꯣꯠꯇꯨꯅ ꯌꯦꯡꯉꯤ꯫ ꯎꯔꯦ, ꯀꯥꯆꯤꯟ ꯑꯣꯏꯔꯞꯅ ꯄꯤꯛꯇꯛ ꯇꯧꯕ ꯐꯃꯨꯡ ꯑꯃ, ꯃꯟꯖꯨꯅꯔꯕ ꯃꯣꯝꯄꯥꯛ ꯐꯤꯗꯛ ꯑꯃ ꯊꯥꯕ, ꯑꯗꯨꯒ ꯅꯥꯀꯜ ꯑꯃꯗꯅ ꯃꯇꯝꯁꯤꯒꯤ ꯆꯞ ꯆꯥꯕ ꯃꯑꯣꯡꯒꯤ ꯐꯃꯨꯡ, ꯊꯥꯔꯤꯕ ꯃꯣꯝꯄꯥꯛ ꯐꯤꯗꯛ ꯑꯃꯗꯤ ꯀꯥꯡꯈꯜ ꯑꯍꯟꯕ ꯑꯅꯧꯕꯅꯤ꯫ ꯂꯩꯔꯤꯕ ꯐꯃꯨꯡ ꯑꯅꯤꯗꯨꯒꯤ ꯃꯁꯛ ꯎꯕꯗ ꯑꯗꯨꯝ ꯈꯪꯂꯦ, ꯈꯔ ꯃꯟꯖꯨꯅꯕ ꯑꯁꯤꯅ ꯊꯣꯏꯕꯤꯒꯤ ꯑꯣꯏꯒꯅꯤ ꯍꯥꯏꯕ꯫ ꯆꯥꯛ ꯆꯥꯕ ꯃꯇꯝꯗ ꯎꯈꯤꯕ ꯃꯃꯥ ꯃꯆꯥꯗꯨꯒꯤ ꯃꯇꯧꯗꯨꯅ ꯁꯅꯥꯊꯣꯏꯅ ꯊꯣꯏꯕꯤꯒꯤ ꯃꯅꯥꯛꯇ ꯆꯪꯁꯤꯟꯗꯨꯅ ꯍꯪꯂꯨꯏ, "ꯅꯪꯗꯤ ꯆꯥꯛ ꯆꯥꯕꯁꯨ ꯌꯥꯎꯗꯦ, ꯀꯩꯒꯤꯅꯣ?" ꯊꯣꯏꯕꯤ ꯃꯣꯃꯣꯟ ꯅꯣꯛꯄ ꯃꯥꯏꯊꯣꯡꯒ ꯂꯣꯏꯅꯅ, "ꯅꯨꯡꯊꯤꯜ ꯆꯔꯥ ꯋꯥꯟꯁꯤꯜꯂꯦ, ꯑꯗꯨꯅ ꯈꯔ ꯊꯦꯡꯅ ꯆꯥꯒꯦ ꯇꯧꯕꯅꯦ꯫" ꯁꯅꯥꯊꯣꯏꯅ, "ꯏꯟꯗꯣꯝꯆꯥꯅꯗꯤ ꯅꯪ ꯐꯤ ꯂꯣꯜꯍꯧꯋꯦ ꯍꯥꯏ, ꯀꯩ ꯐꯤꯅꯣ ꯌꯦꯡꯒꯦꯅꯦ?" ꯁꯅꯥꯊꯣꯏꯒꯤ ꯋꯥꯍꯩꯗꯨꯗ ꯊꯣꯏꯕꯤ ꯉꯥꯏꯍꯥꯛ ꯈꯨꯝꯐꯝ ꯈꯪꯗꯦ꯫ ꯁꯅꯥꯊꯣꯏꯅ ꯑꯃꯨꯛ ꯃꯈꯥ ꯇꯥꯔꯛꯏ, "ꯑꯩꯗꯤ ꯑꯃꯨꯛꯇꯁꯨ ꯎꯗ꯭ꯔꯤ꯫ ꯑꯩꯈꯣꯏ ꯏꯃꯥꯅ ꯍꯥꯏꯕꯗ ꯐꯅꯦꯛ ꯃꯄꯥꯜ ꯅꯥꯏꯕꯤꯁꯦ ꯈꯨꯠꯅ ꯂꯣꯜꯂꯤ ꯍꯥꯏ꯫ ꯑꯗꯨꯝꯕꯔꯣ ꯅꯪꯒꯤꯗꯣ? ꯌꯦꯡꯒꯦ ꯂꯥꯛꯑꯣ꯫" ꯁꯅꯥꯊꯣꯏꯒ ꯊꯣꯏꯕꯤꯒ ꯍꯔꯥꯎ ꯍꯔꯥꯎ ꯋꯥꯔꯤ ꯁꯥꯕꯗꯨꯗ ꯇꯣꯟꯗꯤ ꯁꯥꯎꯅꯤꯡꯂꯤꯔꯥ ꯀꯜꯂꯛꯏꯔꯥ ꯑꯃ ꯇꯧꯔꯕꯅꯤ꯫ ꯃꯆꯤꯜꯒ ꯄꯩꯊꯣꯛꯂꯒ ꯍꯤꯞꯊꯈ꯭ꯔꯦ꯫ ꯇꯣꯟ ꯈꯪꯂꯥꯎ ꯂꯥꯎꯔꯛꯏ, "ꯀꯩꯅꯣ, ꯐꯝꯁꯦ ꯊꯥꯅꯤꯅ ꯊꯥꯔꯗꯤ ꯀꯥꯡꯁꯦ ꯐꯖꯅ ꯍꯨꯝꯗꯣꯛꯂꯝꯕ ꯌꯥꯗ꯭ꯔꯣ?" ꯊꯣꯏꯕꯤꯁꯨ ꯇꯍꯥ ꯇꯍꯥ ꯈꯨꯝꯖꯔꯛꯏ, "ꯑꯩꯕꯨ ꯍꯧꯖꯤꯛꯇ ꯍꯨꯝꯗꯣꯛꯂꯝꯕꯗꯥꯏꯅꯦ, ꯑꯃꯨꯛ ꯌꯦꯡꯒꯦꯁꯦ꯫" ꯑꯁꯤ ꯍꯥꯏꯗꯨꯅ ꯊꯣꯏꯕꯤ ꯃꯈꯨꯠꯇ ꯐꯤ ꯑꯃ ꯄꯥꯏꯔꯒ ꯇꯣꯟꯒꯤ ꯀꯥꯡꯗꯨ ꯍꯨꯝꯗꯣꯛꯄꯤ꯫ ꯇꯧꯅꯔꯤꯕ ꯃꯇꯧꯗꯨꯗ ꯁꯅꯥꯊꯣꯏꯗꯤ ꯏꯉꯛ ꯉꯛꯅ ꯌꯦꯡꯗꯨꯅ ꯂꯩ꯫ ꯇꯣꯟꯅ, "ꯊꯕꯛ ꯇꯧꯕꯗ ꯖꯨꯠ ꯆꯥꯗꯅꯅꯦ, ꯇꯧꯅꯤꯡꯒꯨꯝ ꯇꯧꯅꯤꯡꯗꯒꯨꯝ ꯇꯧꯕ ꯑꯗꯨꯏꯅꯦ꯫" ꯊꯣꯏꯕꯤ ꯀꯩꯁꯨ ꯈꯨꯝꯗꯦ꯫ ꯈꯨꯝꯕꯒꯤ ꯃꯍꯨꯠꯇ ꯁꯅꯥꯊꯣꯏꯅ ꯂꯦꯞꯂꯤꯕ ꯑꯗꯣꯝꯗ ꯂꯥꯛꯇꯨꯅ ꯃꯥꯒꯤ ꯐꯝ ꯊꯥꯕꯤꯔꯤ, ꯑꯗꯨꯒ ꯍꯪꯂꯛꯏ, "ꯅꯪꯒꯤꯗꯤ ꯀꯩ ꯃꯤꯡ ꯀꯧꯒꯦ?" ꯁꯅꯥꯊꯣꯏꯅ, "ꯁꯅꯥꯊꯣꯏ ꯀꯧꯋꯦ ꯑꯩꯒꯤꯗꯤ꯫ ꯑꯗꯣ ꯅꯪꯒꯤꯗꯤ?" ꯊꯣꯏꯕꯤꯅ, "ꯊꯣꯏꯕꯤ ꯀꯧꯋꯦ꯫ ꯑꯗꯣ ꯑꯩꯈꯣꯏ ꯑꯅꯤꯁꯦ ꯂꯦꯡꯒꯥꯁꯨ ꯑꯣꯏꯔꯝꯗꯧ ꯃꯥꯜꯂꯦ꯫ ꯃꯤꯡ ꯑꯗꯨꯝ ꯀꯧꯒꯦ, ꯅꯨꯡꯉꯥꯏꯇꯕ꯭ꯔꯥ?" "ꯀꯩꯁꯨ ꯀꯥꯏꯗꯦꯗ, ꯑꯩꯒꯤꯗꯤ ꯃꯤꯡ ꯀꯧꯅꯕꯅꯕꯨ ꯍꯦꯟꯅ ꯄꯥꯝꯃꯦ꯫ ꯑꯗꯣ ꯑꯩ ꯆꯍꯤ 20 ꯁꯨꯔꯦ꯫" "ꯑꯗꯨꯗꯤ ꯑꯩꯒ ꯃꯥꯟꯅꯩ꯫ ꯑꯗꯣ ꯅꯪ ꯇꯨꯝꯅꯕ ꯇꯧꯔꯣ, ꯊꯦꯡꯂꯅꯤ꯫ ꯂꯝꯁꯥꯡ ꯂꯥꯛꯄꯒꯤ ꯋꯥꯕꯅꯁꯨ ꯂꯣꯏꯔꯝꯂꯅꯤ, ꯄꯣꯊꯥꯔꯣ꯫" ꯁꯅꯥꯊꯣꯏ ꯅꯪꯍꯧꯔꯣꯏ ꯃꯇꯥꯒꯨꯝ ꯍꯪꯂꯤ, "ꯅꯪꯗꯤ ꯀꯥꯏꯗ ꯇꯨꯝꯗꯣꯏꯅꯣ?" ꯊꯣꯏꯕꯤ ꯍꯥꯏꯐꯦꯠ ꯃꯥꯒꯤ ꯇꯨꯝꯅꯕ ꯊꯥꯔꯤꯕ ꯑꯗꯨꯗ ꯌꯦꯡꯖꯩ꯫ ꯁꯅꯥꯊꯣꯏꯅ, "ꯑꯩꯅ ꯅꯪꯒꯤ ꯐꯃꯨꯡꯗ ꯇꯨꯝꯈꯤꯕꯩꯔꯣ ꯅꯪꯒꯤ ꯑꯁꯤꯗ ꯊꯥꯔꯤꯁꯦ?" ꯊꯣꯏꯕꯤ ꯀꯔꯤꯁꯨ ꯈꯨꯝꯗꯦ꯫ ꯁꯅꯥꯊꯣꯏꯅ, "ꯑꯩꯒ ꯁꯤꯗ ꯄꯨꯟꯅ ꯇꯨꯝꯃꯤꯟꯅꯕ ꯅꯨꯡꯉꯥꯏꯇꯕ꯭ꯔꯣ? ꯅꯠꯇ꯭ꯔꯒ ꯑꯩꯒ?" ꯊꯣꯏꯕꯤ ꯋꯥꯔꯤꯗꯨ ꯐꯠ ꯊꯠꯂꯤ꯫ ꯑꯗꯨꯒ, "ꯑꯗꯨꯏ ꯅꯠꯇꯦꯗ, ꯐꯃꯨꯡꯗꯣ ꯌꯥꯝ ꯄꯤꯛꯄꯅꯦ꯫ ꯑꯗꯨꯅ ꯅꯇꯣꯝꯇ ꯐꯖꯅ ꯇꯨꯝꯃꯣ꯫ ꯑꯩꯒꯤꯗꯤ ꯀꯩꯁꯨ ꯅꯠꯇꯦꯗ, ꯁꯤꯗ ꯁꯨꯝ ꯇꯨꯝꯃꯒꯦ, ꯌꯥꯅꯤꯌꯦ꯫" "ꯅꯪꯅ ꯃꯈꯥꯗ ꯇꯨꯝꯃꯒ ꯑꯩꯅ ꯀꯃꯥꯏꯅ ꯐꯃꯨꯡꯗ ꯇꯨꯝꯗꯣꯏꯅꯣ? ꯑꯩ ꯅꯨꯡꯉꯥꯏꯇꯦ, ꯄꯨꯟꯅ ꯇꯨꯝꯁꯦ꯫ ꯅꯠꯇ꯭ꯔꯒꯅꯦ, ꯑꯩ ꯑꯗꯨꯗ ꯑꯣꯏꯅ ꯇꯨꯝꯖꯒꯦ꯫" "ꯑꯗꯨ ꯅꯨꯡꯉꯥꯏꯔꯣꯏꯗ꯫ ꯅꯪ ꯑꯗꯨꯝ ꯃꯊꯛꯇ ꯇꯨꯝꯖꯔꯣ꯫" ꯁꯅꯥꯊꯣꯏꯅ ꯅꯝꯗꯅ ꯃꯈꯣꯏ ꯑꯅꯤ ꯇꯨꯃꯤꯟꯅꯔꯦ꯫ ꯁꯥꯡꯈ꯭ꯔꯕ ꯑꯍꯤꯡꯗꯨꯃ ꯁꯨꯡꯇꯨꯝ ꯇꯨꯝꯗꯅ ꯍꯧꯖꯤꯟꯈ꯭ꯔꯦ꯫ ꯑꯍꯤꯡꯗꯨ ꯇꯦꯜꯂꯕ ꯑꯌꯨꯛꯀꯤ ꯃꯇꯝꯒꯨꯝ ꯑꯣꯏꯍꯟꯈ꯭ꯔꯦ ꯋꯥꯔꯤꯗ꯫ ꯃꯝꯂꯤ ꯃꯝꯂꯤ ꯇꯧꯔꯤꯉꯩꯗꯒꯤ ꯊꯣꯏꯕꯤ ꯍꯧꯒꯠꯇꯨꯅ ꯁꯨꯃꯥꯡ ꯊꯦꯂꯣꯡ ꯁꯤꯠꯄ ꯁꯦꯡꯕ ꯂꯣꯏꯁꯤꯜꯂꯤ꯫ ꯇꯨꯜꯁꯤꯕꯣꯡꯗꯨꯁꯨ ꯃꯆꯦꯠ ꯑꯃꯠꯇ ꯍꯦꯟꯗꯣꯛꯍꯟꯗꯅ ꯋꯥꯏ ꯇꯩꯊꯣꯛꯏ꯫ ꯃꯌꯥꯝ ꯍꯧꯒꯠꯅꯔꯛꯇ꯭ꯔꯤꯉꯩ ꯂꯥꯏ ꯊꯥꯡꯃꯩ ꯊꯥꯟꯗꯣꯛꯇꯨꯅ ꯆꯥ ꯂꯣꯟꯊꯣꯛꯇꯨꯅ ꯊꯝꯖꯩ꯫ ꯃꯌꯥꯝ ꯂꯣꯏꯅ ꯍꯧꯒꯠꯅꯔꯦ꯫ ꯍꯛꯆꯥꯡ ꯁꯦꯡꯗꯣꯛꯄ ꯂꯣꯏꯔꯗꯨꯅ ꯆꯥ ꯊꯛꯃꯤꯟꯅꯔꯒ ꯃꯥꯂꯦꯝ ꯑꯃꯗꯤ ꯁꯅꯥꯊꯣꯏ ꯃꯌꯨꯝ ꯃꯥꯏꯀꯩ ꯄꯥꯡꯂꯛꯂꯦ꯫ ꯃꯥꯂꯦꯝꯅ, "ꯑꯉꯥꯡ, ꯅꯪꯅ ꯀꯩꯗꯧ ꯌꯥꯎꯔꯛꯏꯅꯣꯕ? ꯅꯪ ꯌꯥꯎꯗꯅꯅꯦ ꯑꯩꯁꯦ ꯆꯥꯟꯁ ꯐꯖꯅ ꯃꯥꯡꯂꯦꯅꯦ꯫" ꯁꯅꯥꯊꯣꯏꯅ, "ꯑꯩꯅ ꯀꯩꯗꯧꯔꯗꯅ?" "ꯉꯔꯥꯡꯒꯤ ꯁꯝ ꯁꯥꯡꯕꯤꯗꯣ ꯎꯔꯛꯇ꯭ꯔꯦꯅꯦ꯫" "ꯑꯣꯍꯣ, ꯑꯗꯨꯗꯣ ꯊꯣꯏꯕꯤ ꯀꯧꯏ꯫ ꯃꯁꯛꯁꯨ ꯌꯥꯝ ꯐꯖꯩ, ꯈꯪꯉꯕ꯭ꯔꯥ? ꯑꯩꯒ ꯉꯔꯥꯡ ꯇꯨꯝꯃꯤꯟꯅꯩ꯫ ꯑꯗꯣ ꯃꯃꯥꯅꯅꯦ ꯊꯤꯅ ꯇꯧꯕꯤꯕ ꯃꯥꯜꯂꯦ꯫ ꯑꯗꯨꯒ ꯉꯔꯥꯡ ꯅꯨꯡꯗꯥꯡꯗꯣ ꯃꯥ ꯆꯥꯛꯁꯨ ꯆꯥꯗꯦꯉꯣ꯫" "ꯑꯩꯁꯨ ꯈꯜꯂꯤꯅꯤ, ꯃꯣꯏ ꯃꯃꯥ ꯃꯆꯥꯗꯨꯅ ꯃꯔꯣꯜ ꯑꯃ꯫" "ꯃꯃꯥ ꯄꯣꯛꯇꯕ ꯑꯣꯏꯔ ꯃꯥꯜꯂꯦ꯫" "ꯃꯥꯜꯂꯦꯕ ꯃꯣꯏ ꯃꯇꯧꯗꯣ꯫ ꯑꯁ, ꯅꯨꯡꯉꯥꯏꯇꯦꯗ꯫ ꯑꯗꯣ ꯃꯁꯛꯇꯨꯕꯨ ꯀꯃꯥꯏꯅ ꯇꯧꯒꯦꯕ? ꯑꯩꯒ ꯄꯛꯆꯒꯗ꯭ꯔꯣ?" ꯁꯅꯥꯊꯣꯏ ꯇꯤꯡꯈꯠꯇꯅ ꯅꯣꯛꯂꯛꯏ꯫ ꯑꯗꯨꯒ, "ꯆꯠꯂꯣꯍꯦ ꯑꯥꯗ, ꯅꯪ ꯈꯨꯊꯤꯗꯨꯒ ꯃꯁꯛ ꯐꯖꯕꯀꯁꯨ ꯄꯥꯝꯃꯤ꯫" "ꯑꯊꯤꯕ ꯑꯩꯉꯣꯟꯗꯅꯦ ꯅꯪꯅ ꯀꯦꯜꯂꯤꯗꯣ꯫" "ꯌꯥꯝ ꯄꯛꯆꯔꯦ ꯋꯥꯇꯥꯗꯣ꯫ ꯑꯩꯅ ꯅꯪꯉꯣꯟꯗ ꯀꯦꯜꯂꯤꯔꯥ, ꯅꯪꯅ ꯑꯩꯉꯣꯟꯗ ꯀꯦꯜꯂꯤꯔꯥ ꯑꯃꯗꯤ ꯌꯥꯎꯔꯦ꯫" "ꯑꯩꯗꯤ ꯅꯪꯉꯣꯟꯗ ꯀꯩꯗꯧ ꯀꯦꯟꯗꯣꯏꯕ?" "ꯅꯪꯅ ꯈꯔ ꯊꯤꯕꯗꯨꯗ ꯅꯨꯄꯤ ꯐꯪꯂꯔꯣꯏꯅ ꯑꯩ ꯀꯣꯏꯇꯥꯟ ꯇꯥꯟꯅꯩ ꯅꯠꯇ꯭ꯔꯣ? ꯅꯪꯅ ꯍꯦꯛ ꯁꯛꯃꯟꯗꯅꯅꯦ, ꯐꯖꯈ꯭ꯔꯕ ꯑꯩꯁꯦ ꯀꯅꯥꯝꯇꯅ ꯀꯣꯏꯒꯦ ꯍꯥꯏꯕꯤꯗ꯭ꯔꯕꯅꯦ꯫ ꯑꯔꯥꯛꯄ ꯈꯨꯗꯤꯡ ꯅꯪꯒꯤ ꯔꯥꯕꯣꯟ ꯃꯥꯟꯕ ꯁꯛꯇꯨꯅꯅꯦ ꯀꯣꯏꯇꯥꯟ ꯇꯥꯟ ꯇꯥꯟꯗꯅ ꯐꯨꯔꯕꯅꯤꯅ꯫" "ꯍꯔꯦ ꯍꯔꯦ, ꯉꯝꯕꯤꯔꯦꯗ꯫ ꯑꯩꯁꯦ ꯏꯃꯥꯅꯅꯦ ꯃꯅꯤ ꯃꯇꯨꯝꯅꯤ, ꯏꯆꯥꯇꯅꯤ, ꯏꯆꯥꯅ ꯏꯍꯦꯟ ꯍꯦꯜꯂꯤ ꯍꯥꯏꯔꯤꯕꯅꯤꯀꯣ꯫" "ꯍꯣꯏ ꯍꯣꯏ, ꯃꯥꯅꯤ ꯃꯥꯅꯤ꯫ ꯑꯗꯨꯅꯅꯦ ꯑꯩꯅ ꯅꯪ ꯑꯗꯨꯝ ꯊꯥꯗꯣꯛꯄꯤꯔꯤꯗꯣ, ꯑꯗꯨ ꯐꯥꯎꯕ ꯅꯨꯄꯤ ꯑꯃꯠꯇ ꯐꯪꯗꯕꯗꯣ꯫" "ꯕꯦꯝꯃ, ꯑꯗꯨꯗꯤꯅꯦ ꯑꯩꯅ ꯊꯃꯣꯏ ꯁꯦꯡꯇ꯭ꯔꯤꯛ ꯁꯦꯡꯕ ꯑꯣꯏꯕꯒꯤ ꯈꯪꯉꯦꯀꯣ꯫" ꯑꯩꯅ ꯑꯇꯣꯞꯄ ꯑꯝꯇ ꯍꯟꯅ ꯌꯦꯡꯗꯕ꯫ ꯑꯗꯨꯅꯔꯥ ꯆꯥꯟꯁ ꯃꯥꯡꯉꯦ ꯍꯥꯏꯗꯣ? ꯑꯗꯨꯗꯤ ꯁꯨꯝ ꯐꯥꯒꯤ ꯇꯧꯕꯅꯦ, ꯅꯪ ꯂꯛꯅꯕ꯫ ꯑꯣ, ꯂꯛꯅꯕꯤꯔꯤꯔꯣ? ꯑꯩꯅ ꯑꯣꯏꯅ ꯑꯇꯣꯞꯄꯗ ꯀꯣꯛ ꯆꯠꯈ꯭ꯔ ꯂꯣꯏꯔꯦ꯫ ꯃꯥꯂꯦꯝ ꯈꯪꯍꯥꯏ ꯍꯥꯏꯔꯛꯏ꯫ ꯑꯗꯨꯝꯅꯒ ꯇꯧꯖꯅꯨꯀꯣ, ꯑꯩꯗꯤ ꯍꯦꯛꯇ ꯁꯤꯃꯤꯟꯅꯗꯧꯅꯤ꯫ ꯑꯩ ꯍꯥꯠꯄꯒ ꯂꯥꯏꯔꯤ, ꯑꯗ ꯂꯩꯍꯧꯕ ꯇꯣꯟ ꯍꯥꯏꯕ꯭ꯔꯥ ꯀꯩꯅꯣ, ꯃꯆꯥꯅꯨꯄꯤꯗꯣ ꯑꯗꯨ ꯑꯣꯏꯅ ꯁꯦꯝꯕꯤꯔꯒꯦ꯫ ꯄꯥꯝꯖꯗꯦ, ꯄꯥꯝꯖꯗꯦ, ꯅꯪꯉꯣꯟꯗ ꯍꯦꯟꯕ ꯑꯝꯇ ꯂꯩꯖꯗꯦ꯫ ꯌꯥꯔꯦ, ꯌꯥꯝ ꯋꯥꯔꯦ, ꯇꯨꯝꯃꯦ ꯑꯩ꯫ ꯇꯨꯝꯈ꯭ꯔꯗꯤ ꯑꯩꯗꯤ ꯑꯩꯈꯣꯏꯗ ꯑꯗꯨꯝ꯫ ꯁꯅꯥꯊꯣꯏ ꯇꯥꯁꯤꯟꯅꯗꯦ, ꯃꯃꯤꯠꯇꯨ ꯎꯏꯁꯤꯜꯂꯒ ꯇꯨꯃꯤꯟꯅ ꯑꯗꯨꯝ ꯐꯝꯃꯤ꯫ ꯁꯣꯝꯗꯅ ꯃꯦꯝꯆꯥꯅ ꯀꯟꯅ ꯏꯁꯧ ꯇꯧꯔꯤ꯫ ꯃꯦꯝꯆꯥꯅ, "ꯅꯃꯥ ꯑꯁꯤꯕ, ꯅꯄꯥ ꯀꯨꯝ ꯂꯩꯅꯥ ꯅꯥꯕ ꯑꯁꯤꯅꯅꯦ ꯂꯩꯔꯛꯄ꯭ꯔꯣ? ꯅꯪ ꯅꯆꯥꯒ ꯂꯣꯟꯗꯅ ꯅꯊꯤꯕꯣꯡꯗꯣ ꯃꯣꯏꯅ ꯊꯥꯛꯄ꯭ꯔꯣ? ꯉꯝꯖꯗ꯭ꯔꯦ, ꯅꯪꯗ ꯀꯗꯥꯏꯗꯅꯣꯝ ꯆꯠꯆꯈ꯭ꯔꯣ꯫" ꯊꯣꯏꯕꯤ ꯌꯥꯝ ꯇꯞꯅ, "ꯏꯃꯥ, ꯃꯤ ꯂꯩꯕꯗꯨꯗ ꯃꯣꯏ ꯊꯛꯅꯕ ꯂꯣꯟꯕꯅꯦ꯫" "ꯏꯁ, ꯏꯁ, ꯍꯔꯦ, ꯍꯔꯦ, ꯌꯥꯝ ꯍꯩꯄꯥ ꯁꯥꯕꯤꯔꯤꯕ, ꯅꯋꯥꯒ ꯌꯥꯎꯕ꯭ꯔꯥ ꯍꯥ? ꯇꯧꯉꯝꯕꯤ, ꯅꯪꯗ ꯅꯋꯥ ꯅꯥꯏꯈ꯭ꯔꯣ, ꯊꯥꯛꯄ ꯉꯝꯗ꯭ꯔꯦꯅꯦꯍꯦ꯫ ꯆꯍꯤ ꯑꯗꯨꯛ ꯌꯥꯝꯂ ꯐꯥꯎꯕ ꯅꯨꯄꯥ ꯑꯃꯠꯇ ꯐꯪꯗꯕ ꯍꯥꯏꯕꯁꯦ ꯐꯪꯂꯔꯣꯏ꯫ ꯅꯨꯄꯥꯅ ꯄꯥꯝꯕꯤꯗꯕꯤ, ꯀꯗꯥꯏꯗꯅꯣꯃ ꯆꯠꯄꯤꯈ꯭ꯔꯣ, ꯊꯥꯛꯄ ꯉꯝꯖꯗ꯭ꯔꯦ꯫" ꯇꯣꯟ ꯄ꯭ꯔꯞ ꯄ꯭ꯔꯞ ꯆꯪꯂꯛꯑꯒ ꯃꯃꯥꯗ ꯑꯃꯨꯛ ꯏꯁꯧ ꯇꯧꯏ꯫ ꯍꯦꯟꯅ ꯃꯩ ꯍꯥꯞꯂꯤꯕ ꯍꯥꯏꯕꯗꯨ ꯑꯣꯏꯔ ꯃꯥꯜꯂꯦ꯫ ꯇꯣꯟꯅ, "ꯏꯃꯥ, ꯄꯥꯕꯅꯅꯦ ꯉꯔꯥꯡꯒꯤ ꯅꯨꯄꯥꯗꯨꯒ ꯏꯆꯦꯒꯅꯦ ꯃꯈꯥꯔꯣꯝꯗ ꯆꯠꯅꯕ ꯍꯥꯏꯍꯧꯏ꯫" ꯇꯣꯟ ꯃꯆꯦꯗ ꯑꯃꯨꯛ ꯑꯣꯟꯁꯤꯜꯂꯛꯏ꯫ "ꯅꯨꯃꯤꯗꯥꯡꯗꯤ ꯇꯨꯝꯗꯕ ꯃꯈꯩ ꯃꯤꯒꯤ ꯃꯆꯥꯗꯨ ꯋꯥꯔꯤ ꯂꯤꯔꯕꯅꯤꯅ, ꯎꯅꯤꯡꯂꯕꯅꯤꯅ ꯅꯨꯄꯥꯗꯨꯁꯨꯅꯦ ꯍꯣꯏ ꯍꯥꯏꯍꯧꯕꯅꯤ꯫" ꯑꯁꯤ ꯍꯥꯏꯔꯝꯂꯒ ꯇꯣꯟ ꯐꯦꯠ ꯍꯥꯏꯗꯣꯛꯇꯨꯅ ꯆꯠꯈꯤ꯫ ꯃꯦꯝꯆꯥ ꯆꯪꯁꯤꯜꯂꯛꯇꯨꯅ ꯊꯣꯏꯕꯤꯗ ꯀꯣꯛꯁꯤꯅ ꯍꯠꯂꯤ꯫ ꯑꯗꯨꯒ ꯃꯁꯝꯗꯨ ꯂꯥꯛꯇꯅ ꯆꯤꯡꯂꯒ ꯍꯥꯏꯔꯛꯏ, "ꯅꯨꯡꯗꯥꯡꯗ ꯀꯗꯥꯏꯗ ꯊꯣꯛꯂꯒ ꯋꯥꯔꯤ ꯁꯥꯕ? ꯑꯣꯛꯇꯕꯤ, ꯀꯔꯤ ꯋꯥꯔꯤ ꯁꯥꯔꯨꯒꯦꯕ ꯅꯪ, ꯍꯨꯝ?" "ꯏꯃꯥ, ꯏꯃꯥꯅ ꯍꯥꯏꯕꯤꯔꯤꯗꯨꯕꯣ? ꯑꯩꯗꯤ ꯅꯨꯡꯗꯥꯡꯗ ꯀꯗꯥꯏꯗ ꯆꯠꯇꯣꯏꯅꯣ?" "ꯅꯆꯤꯟꯗꯨ ꯊꯤꯒꯅꯨ, ꯑꯣꯛꯇꯕꯤ! ꯅꯃꯥꯗꯨꯁꯨ ꯅꯪꯗꯧꯅꯅꯦ ꯑꯣꯛꯇꯕꯤ ꯑꯣꯏꯔꯝꯅꯤꯅꯦ꯫ ꯑꯗꯨꯅꯅꯦ ꯅꯪꯁꯨ ꯍꯩꯔꯤꯗꯣ꯫" "ꯏꯃꯥ, ꯑꯩꯅ ꯋꯥꯔꯤ ꯁꯥꯕꯗꯤ ꯑꯩꯒꯤ ꯑꯃꯠꯇ ꯇꯝꯕꯁꯨ ꯅꯠꯇꯦ꯫ ꯅꯨꯄꯤ ꯑꯃ ꯌꯥꯎꯔꯛꯄꯗꯨꯒ ꯑꯩꯒ ꯁꯥꯕꯅꯦ꯫ ꯑꯗꯨꯁꯨ ꯃꯥꯒꯤ ꯋꯥꯔꯤ ꯂꯤꯕꯅꯦ, ꯑꯩꯅ ꯂꯤꯕ ꯅꯠꯇꯦ꯫" "ꯅꯆꯤꯟꯗꯨ ꯌꯥꯝ ꯈꯨꯝꯅꯤꯡꯕ꯭ꯔꯣ ꯅꯪ?" ꯑꯁꯤ ꯍꯥꯏꯗꯨꯅ ꯃꯆꯤꯟꯗꯨꯗ ꯊꯥꯖꯤꯜꯂꯛꯏ꯫ ꯊꯣꯏꯕꯤꯗꯨ ꯅꯥꯇꯣꯟꯗꯒꯤ ꯅꯥꯍꯤ ꯇꯥꯔꯛꯏ꯫ ꯃꯦꯝꯆꯥꯅ ꯆꯥꯛꯈꯨꯝꯒꯤ ꯊꯣꯡꯖꯤꯟꯗꯒꯤ ꯊꯣꯏꯕꯤꯒꯤ ꯀꯥ ꯌꯧꯅꯕ ꯂꯨꯁꯝ ꯄꯥꯏꯗꯨꯅ ꯂꯥꯛꯇꯅ ꯏꯟꯁꯤꯜꯂꯛꯏ꯫ ꯃꯦꯝꯆꯥꯅ ꯁꯥꯐꯨ ꯀꯟꯅ ꯏꯜꯂꯛꯄꯗ ꯉꯥꯛꯄ ꯉꯝꯍꯧꯗꯕꯗꯒꯤ ꯊꯣꯏꯕꯤ ꯀꯥꯡꯊꯣꯟꯒꯤ ꯃꯆꯦꯛꯇ ꯑꯃꯨꯛ ꯌꯩꯁꯤꯜꯂꯤ꯫ "ꯅꯪꯗ ꯁꯤꯔꯣ! ꯅꯪ ꯁꯤꯔꯒꯅꯦ ꯑꯩ ꯋꯥꯏ ꯁꯪꯂꯗꯧꯅꯤ꯫ ꯃꯤꯒꯤ ꯃꯃꯥꯡꯗ ꯊꯣꯛꯂꯛꯀꯅꯨ, ꯏꯀꯥꯏꯖꯩ ꯑꯩ꯫ ꯅꯪꯅꯦ ꯀꯥꯁꯤꯗꯩ ꯃꯄꯥꯟ ꯊꯣꯛꯂꯛꯄ ꯌꯥꯔꯣꯏ ꯍꯥꯏꯁꯤꯅꯤ꯫" ꯊꯣꯏꯕꯤ ꯀꯞꯇꯨꯅ ꯂꯩꯍꯧꯏ꯫ ꯃꯄꯨꯛꯅꯤꯡꯗ ꯈꯟꯖꯩ, "ꯏꯃꯥ, ꯅꯪꯅ ꯑꯩꯕꯨ ꯃꯐꯝ ꯑꯁꯤꯗ ꯀꯔꯤꯒꯤ ꯍꯨꯟꯗꯣꯛꯄꯤꯔꯝꯃꯤꯕꯅꯣ? ꯏꯃꯥꯅ ꯇꯥꯏꯕꯪꯄꯥꯜ ꯊꯥꯗꯣꯛꯂꯝꯗꯥꯏ ꯃꯤꯀꯨꯞꯇꯨꯗ ꯅꯆꯥꯕꯨꯁꯨ ꯄꯨꯕꯤꯔꯝꯕ ꯌꯥꯗ꯭ꯔꯣ? ꯍꯧꯖꯤꯛꯇꯤ ꯏꯃꯥꯅ ꯁꯪꯁꯥꯔ ꯑꯁꯤꯒꯤ ꯐꯖꯕ ꯎꯍꯟꯕꯤꯔꯦ꯫ ꯃꯇꯝ ꯑꯁꯤꯗ ꯅꯆꯥꯅ ꯏꯃꯥ ꯑꯃꯗꯤ ꯄꯥꯕꯅ ꯅꯆꯥꯕꯨ ꯄꯣꯛꯄꯤꯕꯒꯤ ꯂꯃꯟꯗꯤ ꯅꯆꯥꯅ ꯁꯤꯡꯕ ꯉꯝꯂꯣꯏꯗꯧꯔꯦ꯫ ꯏꯃꯥ, ꯏꯃꯥ, ꯑꯩꯁꯨ ꯅꯅꯥꯛꯇ ꯂꯥꯛꯅꯤꯡꯉꯦ, ꯑꯗꯨꯕꯨ ꯑꯁꯣꯟꯕ ꯏꯄꯥꯕꯨ ꯍꯨꯟꯗꯣꯛꯇꯨꯅ ꯈꯣꯡ ꯑꯁꯤ ꯊꯥꯡꯗꯣꯛꯄ ꯉꯝꯗ꯭ꯔꯦ꯫ ꯏꯃꯥ, ꯅꯆꯥꯕꯨ ꯀꯩꯗꯧ ꯍꯥꯏꯕꯅꯣ? ꯏꯃꯥꯇꯣꯟ, ꯅꯪꯁꯨ ꯐꯠꯃꯟꯗꯦꯀꯣ꯫ ꯅꯪꯒꯤꯁꯨ ꯅꯆꯥꯅꯨꯄꯤ ꯄꯣꯛꯂꯤꯕꯅꯤ꯫ ꯑꯩꯅ ꯏꯃꯥꯗ ꯀꯌꯥꯝ ꯀꯥꯏꯈ꯭ꯔꯕꯒꯦ? ꯇꯣꯟ, ꯅꯪꯁꯨꯅꯤ꯫ ꯑꯩꯅ ꯅꯉꯣꯟꯗ ꯀꯌꯥꯃꯨꯛ ꯌꯥꯝꯅ ꯂꯥꯟꯈ꯭ꯔꯕꯒꯦ?" ꯊꯣꯏꯕꯤꯗꯤ ꯀꯞꯇꯨꯅ ꯂꯩ꯫ ꯑꯗꯨꯒ ꯁꯣꯝꯗꯗꯤ ꯃꯈꯣꯏ ꯃꯃꯥ ꯃꯆꯥꯒꯤ ꯂꯤꯂꯥꯗꯨ ꯉꯥꯟꯊꯣꯏꯁꯨ ꯈꯔ ꯈꯔꯗꯤ ꯇꯥꯏ꯫ ꯑꯗꯨꯕꯨ ꯃꯁꯛꯇꯤ ꯎꯕ ꯅꯠꯇꯦ꯫ ꯃꯁꯛ ꯎꯗ꯭ꯔꯕꯁꯨ ꯈꯣꯟꯖꯦꯜꯗꯤ ꯈꯔ ꯈꯔ ꯇꯥꯔꯤꯕꯅꯤ꯫ ꯑꯃꯗꯤ ꯃꯦꯝꯆꯥꯅ ꯉꯥꯡꯕ ꯆꯩꯕꯗꯤ ꯑꯗꯨꯝ ꯇꯥꯏ꯫ ꯑꯗꯨꯅ ꯉꯥꯟꯊꯣꯏꯁꯨ ꯃꯄꯨꯛꯅꯤꯡꯗ ꯀꯔꯤꯅꯣ ꯍꯥꯏꯅ ꯈꯜꯂꯤ꯫ ꯃꯦꯝꯆꯥ ꯊꯣꯛꯂꯛꯇꯨꯅ ꯃꯄꯨꯔꯣꯏꯕꯗ ꯍꯥꯏꯔꯛꯏ, "ꯅꯆꯥꯅꯨꯄꯤꯁꯦ ꯌꯥꯝ ꯐꯔꯣꯏꯗꯧꯔꯤ꯫ ꯉꯥꯏꯍꯥꯛꯇ ꯆꯠꯂꯨꯆꯣ ꯍꯥꯏꯕꯕꯨ ꯌꯥꯗꯦꯅꯦ꯫ ꯃꯥꯅ ꯍꯦꯛ ꯉꯝꯗꯅ ꯀꯩꯁꯨꯝꯇꯁꯨ ꯈꯪꯗꯕ ꯃꯅꯥꯎꯅꯨꯄꯤꯁꯤꯗ ꯆꯠꯂꯨ ꯍꯥꯏꯔꯤ ꯃꯥꯜꯂꯦꯅꯦ꯫" ꯂꯨꯈꯣꯏꯗꯤ ꯀꯩꯁꯨ ꯈꯪꯖꯕ ꯅꯠꯇꯕꯅꯤꯅ ꯇꯨꯃꯤꯟꯅ ꯂꯩ꯫ ꯂꯨꯈꯣꯏꯅ, "ꯐꯔꯦ ꯐꯔꯦ, ꯏꯕꯨꯡꯉꯣ, ꯑꯗꯨꯗꯤ ꯅꯪꯁꯨ ꯊꯦꯡꯈ꯭ꯔꯅꯤ꯫ ꯅꯆꯜ ꯑꯃꯁꯤꯒ ꯑꯣꯏꯅ ꯆꯠꯃꯤꯟꯅꯔꯣ꯫" ꯉꯥꯟꯊꯣꯏ ꯑꯃꯗꯤ ꯇꯣꯟ ꯀꯔꯤ ꯀꯔꯤꯅꯣ ꯈꯔ ꯄꯨꯗꯨꯅ ꯊꯣꯛꯈ꯭ꯔꯦ꯫ ꯉꯥꯟꯊꯣꯏ ꯃꯈꯣꯏ ꯏꯃꯨꯡꯗꯨꯗ ꯇꯧꯔꯤꯕ ꯃꯇꯧꯗꯨꯗ ꯃꯁꯥꯒꯤ ꯊꯕꯛꯀꯤ ꯅꯠꯇꯕ ꯋꯥꯔꯤ ꯑꯃꯠꯇ ꯁꯥꯗꯦ꯫ ꯃꯈꯣꯏ ꯏꯃꯨꯡꯒꯤ ꯃꯔꯝꯗ ꯑꯃꯠꯇ ꯍꯪꯗꯦ꯫ ꯐꯅ ꯈꯪꯅꯤꯡꯕ ꯂꯩꯔꯕꯁꯨ ꯍꯪꯕ ꯉꯝꯗ꯭ꯔꯦ꯫